tongan ba apikpa furup singilu chingba singa chief minister 𝗧𝗢𝗡𝗞𝗣𝗣𝗔 unaduna wari sakre anoba achauba furup singa apikpa furup singi saktam manghanaba namhat piba amadi committee on protection of tribal areas manipur kuki hills ki luchingba 𝗬𝗡𝗏 𝗧𝗢𝗡𝗞𝗣𝗣𝗔 ꯆꯊꯔꯤꯕ ꯊꯧꯑꯣꯡꯒꯤ ꯃꯇꯥꯡꯗ ꯊꯕꯛ ꯂꯧꯈꯠꯄꯤꯅꯕ ꯉꯁꯤ ꯇꯣꯉꯥꯟ-ꯇꯣꯉꯥꯟꯕ ꯐꯨꯔꯨꯞꯁꯤꯡꯒꯤ ꯂꯨꯆꯤꯡꯕꯁꯤꯡꯅ ꯆꯤꯐ ꯃꯤꯅꯤꯁꯇꯔ 𝗧𝗢𝗡𝗞𝗣𝗣𝗔 ꯎꯅꯗꯨꯅ ꯇꯛꯁꯤꯟꯈ꯭ꯔꯦ꯫ ꯆꯤꯐ ꯃꯤꯅꯤꯁꯇꯔꯒ ꯎꯅꯕ ꯑꯗꯨꯗ ꯄꯥꯎꯃꯤꯟꯂꯦꯟ ꯍꯥꯎꯀꯤꯐꯅ ꯀꯣꯝ, ꯆꯤꯔꯨ ꯑꯃꯁꯨꯡ ꯏꯟꯄꯨꯏ ꯌꯥꯎꯅ ꯐꯨꯔꯨꯞ ꯃꯆꯥꯁꯤꯡꯕꯨ ꯀꯨꯀꯤ ꯇ꯭ꯔꯥꯏꯕꯅꯤ ꯍꯥꯏꯅ ꯁꯛꯇꯥꯛꯇꯨꯅ ꯅꯦꯁꯅꯦꯜ ꯀꯃꯤꯁꯟ ꯐꯣꯔ ꯁꯦꯗ꯭ꯌꯨꯜ ꯇ꯭ꯔꯥꯏꯕꯁ NCST-ꯗ ꯋꯥꯀꯠꯈꯤꯕ ꯑꯗꯨꯕꯨ ꯐꯨꯔꯨꯞꯁꯤꯡꯒꯤ ꯂꯨꯆꯤꯡꯕꯁꯤꯡꯒꯤ ꯃꯥꯏꯀꯩꯗꯒꯤ ꯆꯠꯅꯕ ꯌꯥꯔꯣꯏꯗꯕꯅꯤ ꯍꯥꯏꯅ ꯌꯥꯅꯤꯡꯗꯕ ꯐꯣꯡꯗꯣꯛꯇꯨꯅ ꯊꯕꯛ ꯂꯧꯈꯠꯄꯤꯅꯕ ꯆꯤꯐ ꯃꯤꯅꯤꯁꯇꯔꯗ ꯍꯥꯏꯖꯈꯤ꯫ ꯆꯤꯐ ꯃꯤꯅꯤꯁꯇꯔꯒꯤ ꯃꯥꯏꯀꯩꯗꯒꯤꯁꯨ ꯐꯨꯔꯨꯞꯁꯤꯡꯒꯤ ꯃꯥꯏꯀꯩꯗꯒꯤ ꯄꯨꯈꯠꯂꯛꯂꯤꯕ ꯋꯥꯐꯝ ꯑꯗꯨ ꯌꯦꯡꯁꯤꯟꯕꯒ ꯂꯣꯏꯅꯅ ꯃꯊꯧ ꯇꯥꯕ ꯊꯕꯛ ꯄꯥꯏꯈꯠꯀꯅꯤ ꯍꯥꯏꯕ ꯋꯥꯐꯝ ꯊꯝꯈꯤ꯫ ꯄꯟꯕ ꯌꯥꯏ ꯀꯨꯀꯤ ꯐꯨꯔꯨꯞꯀꯤ ꯃꯅꯨꯡ ꯆꯜꯂꯤ ꯍꯥꯏꯅ ꯐꯣꯡꯗꯣꯔꯛꯈꯤꯕꯒꯤ ꯃꯥꯌꯣꯛꯇ ꯀꯣꯝ, ꯆꯤꯔꯨ ꯑꯃꯁꯨꯡ ꯏꯟꯄꯨꯏ ꯐꯨꯔꯨꯞꯀꯤ ꯃꯤꯑꯣꯏꯁꯤꯡꯅ ꯍꯟꯗꯛꯇ ꯈꯣꯡꯖꯪ ꯆꯪꯁꯤꯟꯈꯤꯕ ꯂꯩꯈ꯭ꯔꯕꯅꯤ꯫ ꯆꯤꯐ ꯃꯤꯅꯤꯁꯇꯔ ꯕꯪꯒ꯭ꯂꯣꯗ ꯎꯅꯈꯤꯕ ꯑꯗꯨꯗ ꯐꯦꯗꯔꯦꯁꯟ ꯑꯣꯐ ꯍꯥꯎꯃꯤ, ꯈꯥꯔꯝ ꯌꯨꯅꯤꯌꯟ, ꯃꯅꯤꯄꯨꯔ ꯈꯥꯔꯝ ꯄꯂꯦꯟ ꯚꯤꯂꯦꯖ ꯑꯣꯊꯣꯔꯤꯇꯤ, ꯂꯥꯏꯀꯣꯠ ꯐꯥꯏꯖꯣꯜ ꯚꯤꯂꯦꯖ ꯑꯣꯊꯣꯔꯤꯇꯤ, ꯀꯕꯨꯏ ꯌꯨꯅꯤꯌꯟ ꯃꯅꯤꯄꯨꯔ, ꯀꯣꯝ ꯇ꯭ꯔꯥꯏꯕ ꯑꯣꯔꯒꯅꯥꯏꯖꯦꯁꯟ, ꯚꯦꯂꯤ ꯑꯃꯁꯨꯡ ꯀꯥꯡꯆꯨꯞ ꯁꯤꯔꯨ ꯚꯤꯂꯦꯖ ꯑꯣꯊꯣꯔꯤꯇꯤꯒꯤ ꯃꯤꯍꯨꯠꯁꯤꯡꯁꯨ ꯁꯔꯨꯛ ꯌꯥꯈꯤ꯫